अथेंबा अहिंगी मतमने मिचिक मिराखोल ताद्रब मतम खालै लबुक्ता फिमु सेटपा नुपा अहुमगा हौनदुना यामना हैसिंगना लाक्ली अथापदा हुइसु खोंगे करिगुम्बदना उन पुबा नुंगसिना लोमाई पांगबदगी उमथरे अदु अथेंबा अहिंगदुदा अकीबा फाउदे नुपा अहुमदो चटना अहुमदो इताव कमदौ सेबा कमदौ सेबाबु करिनो तौदुई थबकसे खुल लैकाईगी मियोइसिंगना खंगनरक्लगा अखोइबु अवाफमदा तादोइरो ngaukhulakuni taw kaisu tawra khangdanaba natro athengba ahingsida laklibase mina tumna himna khraba matamsida kamaina khangdoino adubudi chumba chumladi to sectiondaba yade haijabani na tawna tawduise araiba nate yam kothanui taw nupi dongna pangdaba maliko sagotkinu itaw sawba sawningdradi aidi chagat nganguse talline tapthau itaw asawba namangja duise aikhoi khaktani haina lofum di yorule khawbu loriduna chingdongna wangna paiduna leiba tombagi phoyamse uredana yengoi chingdumdum male chatlambadagi humdo chaplepe takhelamum tombagi lofumdo munne yengduna lai musiraba thabalgi mangalduda chingdum wangna pai kumsidi laikai khunchida phoyam phana panbase mana oikibani phauthoksu mahakna yamna thokhibani asigumba phoyamse kalaktuna chawbuna luchingbo oiduna khagemba madi tolum makhoibu houduna ahingsida migi khawbu loirba yeibagi ngaiduna leirba phoyamse mabuk phattaba migi hounasa kalaktuna ahingsida khwaidagi phattaba thabak ama tawgadabagi lakli phattaba puksel wakhalani mana khiduna migi chingdum sana leirba phause mai thagi haiduna chawba chapyungna lepi ngaihak ahumdo tumin chingdum sana pairiba phaudo yenglamlaba matung makhatana wakhanare itaw tangoi talase mathibung sara helanse hoi itaw magi lofumna ifa fai haiduna napal yamna tawkhibani marilse thudeke injin matamna nokhibado poinu makmaida kafange paratambisi taw kafanse sara helaga sijanaba adudi itaw afaba thabakta panthaba phatte mai surasi hairira itaw tulumo nang noina chu khutta pairiba uchan miraduna hoi itaw chawba igi thamoise pelagadabane mandi helalaroisi hayeng nongalakpada tomana awaba tabadu uraga penthoksi aikhoi natra hoi adudi taw mai churage tolumuna makhutta pairibu chanduna chingdumna wangna paiduna leiriba phogyamado mai chugi hek tawkhibaga ikhang khangawdana kadomdagino nungsit akanmama sichalaktuna mayedo mutkre ahumdo ngakchane itaw tolumo mai chu hairga nangdi muthatli boy itaw aina muthatpa nate nungsitnane kamdawni mai lawrukhisi saudi sauningkhre daibo asumna makhoyumdo wari sanaringe nupi yamana hingna kappagi makholama akoibtuda tare makholu tabda makhoyumdo khongdagina ton phawa tu chungkiba khangaude khonjel amanamu karige aibu
ꯃꯩ ꯊꯥꯅꯕ ꯊꯧꯔꯥꯡꯂꯤꯕ ꯍꯦ ꯇꯥꯏꯕꯪ ꯄꯥꯏꯃ ꯄꯨꯛꯅꯤꯡ ꯊꯦꯟꯃꯜꯂꯤꯗ ꯂꯥꯏꯔꯦꯝꯕꯤ ꯑꯩꯅ ꯄꯨꯛꯆꯥꯛ ꯄꯤꯔꯤ ꯆꯔꯥ ꯅꯣꯡꯗꯝꯕꯤ ꯑꯗꯨꯒ ꯀꯔꯤ ꯂꯥꯏꯔꯦꯝꯕꯤ ꯑꯩꯕꯨ ꯇꯥꯊꯤꯔꯤ ꯑꯁꯤ ꯍꯥꯏꯗꯨꯅ ꯅꯨꯄꯤꯗꯨꯅ ꯍꯤꯡꯅ ꯍꯤꯡꯅ ꯀꯞꯂꯛꯂꯦ ꯊꯪꯅꯕ ꯃꯤꯀꯨꯞꯇ ꯅꯨꯄꯥ ꯑꯍꯨꯝꯗꯣ ꯀꯤꯔꯝꯗꯕꯅꯤ ꯑꯗꯨꯕꯨ ꯀꯞꯄ ꯂꯥꯎꯕ ꯇꯦꯡꯊꯥꯀꯣꯜ ꯃꯔꯛꯇꯨꯗ ꯅꯨꯄꯤꯗꯨꯅ ꯑꯁꯨꯝꯅ ꯍꯥꯏꯔꯛꯄꯗꯨꯗꯗꯤ ꯀꯤꯕꯅ ꯇꯅꯤꯛꯂꯦ ꯆꯥꯎꯕꯅ ꯇꯝꯅ ꯂꯥꯏꯒꯤ ꯁꯛꯂꯣꯟ ꯂꯧꯗꯨꯅ ꯑꯀꯤ ꯑꯈꯪ ꯄꯤꯔꯤꯕꯤ ꯅꯍꯥꯛ ꯀꯅꯥꯅꯣ ꯍꯥꯏꯌꯨ ꯃꯔꯤ ꯃꯈꯣꯡ ꯇꯥꯛꯑꯣ ꯆꯥꯎꯕꯒꯤ ꯋꯥꯗꯨ ꯇꯥꯕꯗ ꯂꯥꯏꯔꯦꯝꯕꯤꯗꯨꯅ ꯐꯔꯦ ꯑꯩꯒꯤ ꯋꯥꯔꯤ ꯋꯥꯈꯣꯡꯁꯦ ꯂꯤꯕꯒꯤ ꯃꯍꯨꯠ ꯍꯧꯈ꯭ꯔꯕ ꯑꯩꯒꯤ ꯋꯥꯔꯤꯁꯤꯡ ꯅꯈꯣꯏꯒꯤ ꯃꯤꯠꯁꯤꯡꯗꯨꯗ ꯎꯖꯔꯣ ꯑꯁꯨꯝꯅ ꯍꯦꯛ ꯍꯥꯏꯔꯛꯄ ꯅꯨꯄꯥ ꯑꯍꯨꯝꯗꯣ ꯂꯦꯞꯅ ꯂꯦꯞꯅ ꯈꯥꯂꯩ ꯂꯧꯕꯨꯛꯇꯨꯗ ꯍꯧꯈ꯭ꯔꯕ ꯋꯥꯔꯤꯕꯨ ꯎꯔꯦ ꯂꯥꯏꯔꯦꯝꯕꯤꯒꯤ ꯅꯣꯡꯃꯒꯤ ꯅꯨꯃꯤꯠ ꯅꯥꯃꯣꯏ ꯑꯍꯣꯡꯕꯅ ꯁꯪꯕꯥꯏ ꯅꯥꯔꯦꯡ ꯇꯠ ꯄꯣꯠꯄꯨ ꯂꯥꯡꯒꯣꯟ ꯇꯦꯛ ꯑꯋꯥ ꯉꯝꯈꯩ ꯂꯩꯇꯨꯅ ꯁꯥ ꯃꯄꯥꯡꯒꯜ ꯆꯣꯛꯊꯔꯕꯗ ꯑꯁꯥꯎ ꯈꯥꯝꯕꯤ ꯃꯩ ꯍꯧꯔꯗꯨꯅ ꯄꯣꯠꯕꯨ ꯇꯥꯃꯨꯡꯕꯅ ꯂꯣꯏꯃꯣꯝ ꯆꯤꯡꯕꯨꯡꯊꯛꯇ ꯀꯟꯊꯦꯛꯂꯕꯒꯤ ꯐꯋꯣꯏꯕꯤꯗꯤ ꯃꯈ꯭ꯋꯥꯡ ꯇꯦꯛꯂꯦ ꯑꯌꯣ ꯅꯥꯍꯦ ꯆꯟꯅ ꯊꯋꯥꯏ ꯂꯥꯏꯀꯠꯅꯔꯦ ꯃꯇꯧ ꯑꯗꯨꯗ ꯃꯁꯥꯅ ꯅꯥꯃꯣꯏ ꯑꯍꯣꯡꯕꯅ ꯏꯁꯥꯅꯧ ꯅꯪꯗꯤ ꯀꯔꯤꯒꯤ ꯑꯌꯣ ꯅꯥꯍꯦ ꯆꯜꯕꯂꯣ ꯐꯋꯣꯏꯕꯤ ꯂꯥꯏꯔꯦꯝꯕꯤꯗ ꯊꯪꯂꯦꯟ ꯏꯟꯃꯥꯟ ꯃꯆꯥꯋꯣ ꯅꯪꯅ ꯅꯪꯒꯤ ꯄꯣꯠꯄꯨ ꯇꯥꯃꯨꯡꯕꯅ ꯅꯁꯥꯅꯧ ꯑꯩꯒꯤ ꯅꯝꯒꯟꯗ ꯆꯩꯊꯥ ꯀꯟꯅ ꯐꯨꯕꯒꯤ ꯈ꯭ꯋꯥꯡ ꯌꯥꯡꯂꯦꯟ ꯇꯦꯛꯅ ꯑꯌꯣ ꯅꯥꯍꯦ ꯆꯜꯂꯦ ꯅꯁꯥꯅꯧ ꯑꯩꯗꯤ ꯂꯣꯏꯃꯣꯝ ꯐꯋꯣꯏꯕꯤꯅꯤ ꯅꯪꯅ ꯁꯥꯎꯗꯨꯅ ꯐꯧꯕꯨ ꯌꯩꯕꯗꯣ ꯐꯋꯣꯏꯕꯤ ꯑꯩꯉꯣꯟꯗ ꯌꯩꯕꯅꯤ ꯐꯧ ꯍꯥꯏꯕꯗꯣ ꯑꯩꯍꯥꯛꯅꯤ ꯍꯧꯖꯤꯛꯇꯤ ꯇꯥꯏꯕꯪ ꯑꯁꯤꯗ ꯑꯃꯨꯛ ꯍꯤꯡꯗꯨꯅ ꯂꯩꯕ ꯌꯥꯔꯔꯣꯏ ꯑꯩꯗꯤ ꯀꯣꯔꯧ ꯅꯣꯡꯒꯥꯈ꯭ꯔꯒꯦ ꯃꯊꯪꯒꯤ ꯃꯄꯣꯛꯇ ꯐꯋꯣꯏꯕꯤ ꯑꯩꯗꯤ ꯏꯃꯣꯏꯅꯨ ꯀꯧꯅ ꯂꯥꯡꯉꯣꯜꯂꯛꯂꯒꯦ ꯏꯁꯥꯕꯤ ꯅꯪꯅ ꯑꯍꯣꯡꯕ ꯍꯥꯏꯅ ꯀꯧꯔꯛꯑꯣ ꯃꯊꯪ ꯃꯄꯣꯛꯇ ꯅꯨꯡꯁꯤ ꯋꯥꯏꯊꯨꯡꯅꯁꯤ ꯑꯁꯨꯝꯅ ꯍꯥꯏꯔꯛꯄ ꯃꯁꯥꯕꯤ ꯅꯥꯃꯣꯏ ꯑꯍꯣꯡꯕꯗꯣ ꯊꯃꯣꯏ ꯀꯥꯏ ꯅꯥꯃꯣꯏ ꯑꯍꯣꯡꯕꯅ ꯅꯠꯇꯦ ꯅꯠꯇꯦ ꯏꯁꯥꯅꯧ ꯑꯗꯨꯝꯅ ꯍꯥꯏꯒꯅꯨ ꯀꯣꯔꯧ ꯅꯣꯡꯒꯥꯈꯤꯅꯨ ꯂꯥꯏꯔꯦꯝꯕꯤ ꯅꯪꯕꯨ ꯈꯪꯂꯨꯗꯔꯦ ꯍꯣꯡꯍꯩ ꯀꯦꯀꯦ ꯌꯥꯔꯧ ꯇꯣꯏ ꯍꯣꯡꯍꯩ ꯌꯣꯏ ꯂꯝꯂꯦꯟ ꯂꯩꯃ ꯍꯥꯎꯂꯩꯃ ꯂꯣꯏꯃꯣꯝ ꯆꯥꯎꯋꯦꯒꯤꯗꯤ ꯆꯥꯎꯅ ꯉꯝꯗꯕꯤ ꯐꯧ ꯅꯪꯕꯨ ꯀꯧꯔꯤꯌꯦ ꯆꯥꯎꯋꯦꯒꯤꯗꯤ ꯆꯥꯎꯅ ꯉꯝꯗꯕꯤ ꯐꯧ ꯅꯪꯕꯨ ꯀꯧꯔꯤꯌꯦ ꯋꯥꯛꯁꯤꯡ ꯍꯧꯀꯣꯟꯕꯝ ꯆꯅꯨ ꯅꯣꯏꯅꯨ ꯊꯨꯝꯃꯣꯏꯕꯤ ꯈꯣꯡꯖꯤ ꯅꯨꯡꯂꯥꯏꯐꯝ ꯆꯅꯨ ꯂꯦꯝꯂꯩ ꯉꯔꯥ ꯑꯣꯏꯕꯤ ꯂꯣꯏ ꯏꯌꯥꯏꯗꯒꯤ ꯍꯟꯕꯤꯔꯛꯑꯣ ꯐꯧ ꯅꯪꯕꯨ ꯀꯧꯔꯤꯌꯦ ꯋꯥꯏꯀꯣꯛꯂ ꯃꯍꯜ ꯇꯣꯡꯕꯗ ꯇꯦꯡꯊꯥꯕꯤ ꯐꯧ ꯀꯦꯒꯦ ꯊꯣꯏꯗꯤꯡꯖꯝ ꯅꯤꯡꯉꯣꯜꯕꯤ ꯀꯗꯦꯡ ꯊꯣꯡꯁꯥꯕ ꯇꯦꯅꯧ ꯌꯣꯠꯌꯩꯕꯗ ꯇꯦꯡꯊꯥꯕꯤ ꯀꯨꯝꯁꯅꯥ ꯀꯨꯝꯂꯤꯛ ꯂꯥꯏ ꯑꯋꯥꯡ ꯀꯧꯕ꯭ꯔꯨ ꯆꯤꯡꯊꯪꯂꯦꯟꯗ ꯀꯨꯝꯃꯣꯏ ꯇꯤꯟꯄꯣꯛꯄꯒꯨꯝ ꯄꯣꯛꯄꯤꯌꯦ ꯐꯩꯅ ꯈꯣꯝꯕꯤ ꯃꯍꯥꯛꯀꯤ ꯀꯨꯝꯁꯥ ꯃꯤꯠꯌꯦꯡꯕꯤꯅ ꯃꯤꯠꯌꯦꯡ ꯍꯧꯔꯛꯄ ꯀꯨꯝꯗ ꯆꯦꯛꯂꯥ ꯇꯣꯜꯇꯧ ꯌꯨꯃꯥꯏꯕ ꯀꯧꯕꯤꯅ ꯄꯥꯃꯦꯜ ꯎꯍꯩ ꯆꯥꯅ ꯉꯥꯎꯖꯕ ꯀꯨꯝꯗ ꯊꯔꯣꯅ ꯅꯨꯡꯀꯥꯡꯁꯥ ꯍꯩꯀ꯭ꯔꯛꯅ ꯅꯥꯔꯦꯡꯊꯣꯡ ꯊꯥꯡꯖꯤꯡ ꯀꯦꯕꯥꯛ ꯍꯧꯕ ꯀꯨꯝꯁꯅꯥ ꯀꯨꯝꯂꯤꯛ ꯂꯥꯏꯅ ꯀꯨꯝꯕꯤ ꯃꯅꯣꯡ ꯑꯣꯏꯕ ꯀꯨꯝꯅꯣꯡ ꯇꯝꯕꯨ ꯇꯝꯂꯤ ꯊꯥꯅꯣꯡ ꯇꯝꯕꯨ ꯇꯝꯂꯤ ꯆꯠꯈꯤꯅꯨ ꯏꯁꯥꯅꯧ ꯐꯋꯣꯏꯕꯤ ꯂꯥꯏꯔꯦꯝꯕꯤ ꯑꯁꯤ ꯍꯥꯏꯔꯒ ꯊꯦꯝꯖꯤꯟꯖꯩ ꯑꯗꯨꯕꯨ ꯐꯋꯣꯏꯕꯤ ꯂꯥꯏꯔꯦꯝꯕꯤꯗꯤ ꯃꯁꯥꯕꯤꯒꯤ ꯑꯋꯥꯗꯨ ꯇꯥꯔꯝꯗꯅ ꯈꯥꯝꯕ ꯌꯥꯗꯅ ꯀꯣꯔꯧ ꯅꯣꯡꯒꯥꯈ꯭ꯔꯦ ꯍꯧꯈ꯭ꯔꯕ ꯇꯥꯡꯀꯛꯀꯤ ꯋꯥꯔꯤ ꯂꯤꯕ ꯂꯣꯏꯔꯕ ꯃꯇꯨꯡ ꯑꯃꯝꯕ ꯃꯔꯛꯇꯨꯗ ꯇꯟꯗꯜ ꯃꯉꯥꯜ ꯂꯤꯁꯤꯡꯒ ꯂꯣꯏꯅꯅ ꯐꯧꯅ ꯆꯤꯡꯗꯨꯝ ꯁꯥꯅ ꯂꯩꯔꯤꯕꯗꯨꯗ ꯁꯥꯐꯣꯡ ꯂꯩ ꯅꯨꯄꯥ ꯑꯍꯨꯝꯗꯣ
ꯄꯨꯛꯆꯦꯜ ꯑꯣꯜꯂꯦ ꯐꯠꯇꯕ ꯋꯥꯈꯜ ꯇꯨꯡꯑꯣꯏꯅꯤ ꯃꯈꯨꯠ ꯎꯅꯗꯨꯅ ꯈꯨꯔꯨꯝꯖꯩ ꯂꯥꯏꯔꯦꯝꯕꯤ ꯃꯐꯝꯗ ꯐꯑꯣꯏꯕꯤꯅ ꯑꯃꯨꯛ ꯂꯝꯂꯦꯟ ꯏꯊꯥꯏ ꯄꯨꯟꯅꯝ ꯆꯤꯡ ꯑꯂꯦꯡ ꯑꯀꯥꯏꯕ ꯂꯦꯡꯀꯥꯏꯕ ꯂꯦꯡꯅ ꯀꯥꯏꯕ ꯎꯃꯩ ꯂꯝ ꯃꯅꯥꯏꯅ ꯇꯥꯕ ꯄꯩꯌꯥ ꯄꯛꯆꯦꯠ ꯂꯝ ꯐꯑꯣꯏꯕꯤ ꯂꯥꯏꯔꯦꯝꯕ ꯑꯩꯅ ꯂꯥꯏꯖ ꯏꯁꯤꯡ ꯏꯔꯥꯜ ꯂꯝ ꯁꯖꯤ ꯁꯥꯅ 이tum ꯈꯣꯡ ꯈꯨꯒꯥ ꯇꯨꯔꯦꯜ ꯎꯆꯥꯎꯕꯤ ꯃꯄꯥꯜꯗ ꯂꯥꯏꯔꯦꯝꯕꯤ ꯑꯩꯉꯣꯟꯗ ꯈꯌꯣꯝ ꯂꯥꯛꯆꯧ ꯂꯪꯖꯕ ꯄꯨꯝꯕ ꯀꯣꯛꯄꯤꯒꯦ ꯈꯥꯝꯕꯤ ꯃꯩ ꯍꯧꯗꯨꯅ ꯃꯩ ꯊꯥꯒꯦ ꯊꯧꯔꯥꯡꯕꯒꯤ ꯑꯁꯤꯅꯁꯨ ꯃꯗꯣꯝꯗꯤ ꯇꯥꯏꯕꯪ ꯑꯣꯏꯕꯋꯣ ꯈꯪꯖꯧꯋꯣ ꯐꯧ ꯃꯥꯕꯨ ꯃꯥꯡꯍꯟꯒꯦ ꯈꯜꯂꯕ ꯇꯥꯏꯕꯪꯗꯣ ꯃꯄꯣꯛꯁꯤꯃꯒꯤ ꯂꯥꯏꯔ ꯇꯥꯟꯗꯨꯅ ꯅꯨꯡꯉꯥꯏꯕ ꯉꯝꯂꯣꯏ ꯂꯥꯏꯊꯨꯡ ꯄꯛꯇꯨꯅ ꯃꯆꯥ ꯃꯁꯨ ꯏꯃꯨꯡ ꯍꯨꯞꯅ ꯅꯨꯡꯉꯥꯏꯕ ꯉꯝꯂꯣꯏꯗꯣ ꯑꯁꯨꯝꯅ ꯍꯥꯏꯔꯛꯄ ꯑꯍꯨꯝꯗꯣ ꯂꯪꯖꯕ ꯄꯨꯝꯕ ꯀꯣꯛꯄꯤꯌꯨ ꯍꯥꯏꯖꯔꯛꯂꯦ ꯆꯥꯎꯕꯅ ꯐꯧꯒꯤ ꯂꯥꯏꯔꯦꯝꯃ ꯍꯦ ꯏꯃꯥ ꯑꯄꯪꯕ ꯇꯥꯏꯕꯪꯅꯤ ꯈꯟꯅ ꯉꯥꯛꯄꯤꯌꯨ ꯃꯄꯣꯛꯁꯦ ꯏꯃꯥꯅ ꯂꯝꯖꯤꯡꯕꯤꯔꯦ ꯃꯇꯨꯡꯗꯗꯤ ꯑꯁꯤꯒꯨꯝꯕ ꯊꯕꯛꯁꯦ ꯅꯆꯥ ꯑꯩꯈꯣꯏ ꯑꯃꯨꯛ ꯍꯟꯅ ꯇꯧꯖꯔꯔꯣꯏ ꯂꯥꯏꯔꯦꯝꯕꯤ ꯃꯍꯥꯛꯅ ꯄꯦꯟꯕꯤꯔꯦ ꯃꯤꯀꯨꯞ ꯑꯃꯒꯤ ꯃꯅꯨꯡꯗ ꯃꯐꯝꯗꯨꯗꯒꯤ ꯂꯥꯏꯔꯦꯝꯕꯤꯗꯣ ꯃꯥꯡꯈ꯭ꯔꯦ ꯋꯥꯔꯤꯁꯤ ꯃꯇꯥꯡ ꯑꯁꯤꯗ ꯂꯣꯏꯁꯤꯟꯖꯔꯦ ꯋꯥꯔꯤ ꯇꯥꯕꯤꯔꯤꯕ ꯃꯌꯥꯝ ꯄꯨꯝꯅꯃꯛꯄꯨ ꯑꯔꯣꯏꯕꯗ ꯑꯃꯨꯛ ꯍꯟꯅ ꯈꯨꯔꯨꯝꯖꯩ ꯑꯃꯗꯤ ꯑꯗꯣꯝꯗ ꯋꯥꯔꯤ ꯂꯩꯕꯤꯕ ꯇꯥꯔꯒꯗꯤ ꯄꯤꯖꯔꯤꯕ ꯆꯦꯅꯦꯜꯒꯤ ꯅꯝꯕꯔꯁꯤꯗ ꯋꯥꯔꯤꯁꯤꯡ ꯑꯗꯨ ꯊꯥꯖꯟꯕꯤꯔꯛꯎ ꯑꯃꯗꯤ ꯆꯦꯅꯦꯜ ꯑꯁꯤꯕꯨ ꯅꯨꯡꯁꯤꯕꯤꯗꯨꯅ ꯂꯥꯏꯛ ꯁꯕꯁꯀ꯭ꯔꯥꯏꯕ ꯑꯃꯗꯤ ꯁꯤꯌꯥꯔ ꯇꯧꯕ ꯀꯥꯎꯕꯤꯒꯅꯨ